Union Minister of State Railways and Textiles Darshana ꯖꯥꯔꯗꯣꯁꯅ ꯏꯝꯐꯥꯜ ꯖꯤꯔꯤ railway ꯂꯥꯏꯟꯒꯤ ꯈ꯭ꯋꯥꯏꯗꯒꯤ ꯁꯥꯡꯕ ꯇꯅꯦꯜꯒꯤ ꯊꯕꯛ ꯊꯧꯔꯝꯁꯤꯡ ꯌꯦꯡꯁꯤꯟꯈ꯭ꯔꯦ꯫ ꯀꯤꯂꯣꯃꯤꯇꯔ 10ꯒ ꯃꯤꯇꯔ 500 ꯁꯥꯡꯕ ꯇꯅꯦꯜ ꯑꯁꯤꯅ ꯇꯝꯄꯥꯛꯇ ꯐꯥꯎꯒꯠꯂꯛꯇꯨꯅ ꯏꯝꯐꯥꯜ ꯌꯧꯒꯗꯧꯔꯤꯕꯅꯤ꯫ ꯇꯅꯦꯜ ꯑꯁꯤ ꯀꯥꯡꯄꯣꯛꯄꯤ ꯗꯤꯁꯇ꯭ꯔꯤꯛꯀꯤ ꯁꯍꯩꯕꯨꯡ ꯈꯨꯜ, ꯏꯝꯐꯥꯜ ꯋꯦꯁꯀꯤ ꯇꯥꯏꯔꯦꯝꯄꯣꯛꯄꯤ ꯐꯥꯎꯔꯒ ꯇꯝꯄꯥꯛ ꯐꯥꯎꯒꯠꯂꯛꯄ ꯁꯔꯨꯛ ꯑꯁꯤ ꯑꯌꯥꯝꯕ ꯁꯔꯨꯛ ꯂꯣꯏꯁꯤꯜꯂꯛꯂꯤ꯫ ꯔꯦꯜꯋꯦ ꯄ꯭ꯔꯣꯖꯦꯛ ꯑꯁꯤꯒꯤ ꯇꯅꯦꯜ ꯑꯁꯤꯒꯤ ꯊꯕꯛ ꯇꯧꯔꯤꯕ ꯚꯦꯟꯁꯔ ꯀꯟꯁꯇ꯭ꯔꯛꯁꯟ ꯀꯝꯄꯅꯤꯒꯤ ꯊꯕꯛ ꯊꯧꯔꯝ ꯑꯁꯤꯕꯨ ꯃꯤꯅꯤꯁꯇꯔ ꯑꯁꯤꯅ ꯊꯥꯒꯠꯄ ꯐꯣꯡꯗꯣꯛꯂꯝꯈꯤ꯫ ꯉꯁꯤ ꯃꯤꯅꯤꯁꯇꯔꯒꯤ ꯈꯣꯡꯆꯠ ꯑꯁꯤꯗ ꯔꯦꯜꯋꯦꯁꯀꯤ General Manager, Deputy Engineer, Deputy Commissioner Kangpokpi, SP Kangpokpi, SDO ꯁꯂꯥꯃꯥ ꯑꯃꯗꯤ ꯑꯇꯩ ꯃꯅꯤꯄꯨꯔ ꯂꯩꯉꯥꯛꯀꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯃꯤꯅꯤꯁꯇꯔꯒꯤ ꯈꯣꯡꯆꯠ ꯑꯁꯤꯒꯤ ꯃꯇꯥꯡꯗ ꯚꯦꯟꯁꯔ ꯀꯝꯄꯅꯤꯒꯤ ꯂꯥꯏꯌꯦꯁꯟ ꯑꯣꯐꯤꯁꯔ ꯄ꯭ꯔꯦꯝ ꯈꯦꯇ꯭ꯔꯤꯃꯌꯨꯝꯅ ꯐꯣꯡꯗꯣꯛꯈꯤꯕꯗ, ꯍꯟꯗꯛꯇ ꯇꯝꯄꯥꯛ ꯌꯧꯅ ꯍꯨꯜꯂꯛꯂꯤꯕ ꯇꯅꯦꯜ ꯑꯁꯤꯗ ꯃꯤꯅꯤꯁꯇꯔꯅ ꯆꯪꯗꯨꯅ ꯌꯦꯡꯂꯝꯈꯤ꯫ ꯑꯦꯖꯦꯟꯁꯤ ꯑꯁꯤꯅ ꯇꯧꯔꯤꯕ ꯊꯕꯛ ꯊꯥꯒꯠꯄ ꯐꯣꯡꯗꯣꯛꯂꯗꯨꯅ, ꯂꯦꯝꯍꯧꯔꯤꯕ ꯁꯔꯨꯛꯁꯤꯡ ꯑꯊꯨꯕ ꯃꯇꯝꯗ ꯂꯣꯏꯁꯤꯟꯅꯕ ꯄꯥꯎꯇꯥꯛꯁꯨ ꯄꯤꯔꯝꯈꯤ ꯍꯥꯏꯈꯤ꯫